ꯑꯗꯨꯗꯤ ꯕꯣꯀꯤꯌꯥꯒꯤ ꯈꯣꯡꯐꯨꯁꯨ ꯇꯧꯔꯒꯦꯀꯣ꯫ ꯌꯦꯁ꯫ ꯉꯥꯏꯈꯣ ꯏꯇꯥꯎ, ꯉꯥꯏꯈꯣ ꯏꯇꯥꯎ꯫ ꯀꯩꯅꯣ, ꯀꯩꯅꯣ? ꯏꯇꯥꯎ, ꯈꯣꯡ ꯌꯥꯎꯅꯒꯨꯝꯁꯤ꯫ ꯈꯣꯡ ꯌꯥꯎꯒꯨꯝꯁꯦ? ꯉꯥꯏꯈꯣ, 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 ꯉꯥꯏꯈꯣ꯫ ꯈꯨꯠ ꯌꯥꯎꯅꯒꯨꯝꯁꯦ꯫ ꯑꯩꯗꯤꯀꯣ, ꯏꯇꯥꯎꯕꯤꯁꯦ ꯌꯥꯝ ꯅꯨꯡꯁꯤꯕ, ꯏꯇꯥꯎꯕꯤꯁꯦ꯫ ꯅꯨꯡꯁꯤꯕ꯭ꯔꯥ? ꯅꯨꯡꯁꯤ꯫ ꯏꯇꯥꯎꯕꯤ, ꯑꯩꯁꯨ ꯅꯪꯁꯦ ꯌꯥꯝ ꯅꯨꯡꯁꯤꯕ ꯏꯃꯥꯟꯅꯕꯅꯤ꯫ ꯂꯩꯀꯥꯏꯁꯤꯗꯗꯤꯀꯣ, ꯅꯪ ꯅꯠꯇꯅ ꯑꯩꯒꯤ ꯃꯇꯦꯡ ꯄꯥꯡꯕꯤꯅꯕ ꯀꯅꯥꯝꯇ ꯂꯩꯇꯦ, ꯏꯇꯥꯎꯕꯤ꯫ ꯑꯩꯒꯤꯁꯨ ꯏꯇꯥꯎꯕꯤꯗꯅꯤ ꯀꯩꯅꯣ꯫ ꯏꯇꯥꯎꯕꯤ ꯌꯥꯝ ꯊꯥꯖꯕ ꯊꯝꯖꯈ꯭ꯔꯕꯀꯣ, ꯏꯇꯥꯎꯕꯤꯁꯦ꯫ ꯏꯇꯥꯎꯕꯤꯒꯤꯗꯃꯛꯇ ꯑꯩꯗꯤꯀꯣ, ꯊꯋꯥꯏꯁꯦ ꯊꯥꯗꯣꯛꯀꯦ ꯂꯩꯔꯤꯅꯦ ꯑꯩꯗꯤ꯫ ꯂꯩꯕ꯭ꯔꯥ? ꯂꯩ, ꯏꯇꯥꯎꯕꯤ꯫ ꯑꯩꯁꯨ ꯍꯛꯆꯥꯡꯁꯦ ꯀꯠꯊꯣꯛꯀꯦꯅ ꯂꯩꯕꯅꯦ꯫ ꯏꯇꯥꯎꯕꯤ, ꯅꯨꯡꯁꯤꯖꯩꯕ ꯏꯇꯥꯎꯕꯤꯁꯦ꯫ ꯏꯇꯥꯎꯕꯤꯅ ꯈꯪꯕꯤꯗꯦꯕꯗꯣ꯫ ꯏꯇꯥꯎꯕꯤꯅ ꯀꯩꯝ ꯈꯪꯕꯤꯗꯦꯕ꯫ ꯏꯇꯥꯎꯕꯤ, ꯀꯩꯗꯧꯕꯩ ꯈꯜꯂꯨꯗꯣꯏꯅꯣ, ꯏꯇꯥꯎꯕꯤ? ꯑꯩꯅ ꯀꯥꯡꯁꯣꯏ ꯊꯣꯡꯕ ꯅꯨꯃꯤꯠꯇ ꯏꯇꯥꯎꯕꯤꯒꯤꯅꯦꯅ ꯑꯩꯅ, "ꯏꯇꯥꯎꯕꯤ, ꯆꯥꯛ ꯆꯥꯁꯤ ꯂꯥꯎ, ꯏꯇꯥꯎꯕꯤ, ꯆꯥꯛ ꯆꯥꯁꯤ ꯂꯥꯎ, ꯏꯇꯥꯎꯕꯤ" ꯍꯥꯏꯅ ꯅꯪꯅ ꯄꯨꯔꯨ ꯄꯨꯔꯨꯒ ꯆꯤꯡꯈꯠꯂꯒ ꯀꯥꯡꯁꯣꯏ ꯆꯥꯕꯗꯣ, ꯁꯧꯒ꯭ꯔꯤ ꯀꯥꯡꯁꯣꯏ ꯆꯥꯕꯗꯣ꯫ ꯆꯥꯕꯗꯣ? ꯆꯥꯏ, ꯆꯥꯏ꯫ ꯌꯦꯡꯕ ꯀꯌꯥꯗꯤ ꯅꯨꯡꯉꯥꯏꯈ꯭ꯔꯦ, ꯏꯇꯥꯎꯕꯤ꯫ ꯌꯦꯟ ꯊꯣꯡꯕ ꯅꯨꯃꯤꯠꯇꯗꯤ ꯍꯦꯛ ꯀꯧꯔꯛꯇꯦꯅꯦ ꯅꯪꯁꯨ꯫ ꯏꯇꯥꯎꯕꯤ, ꯅꯪ ꯌꯦꯟ ꯊꯣꯡ ꯆꯥꯕ꯭ꯔꯅꯦ? ꯑꯩ ꯃꯤꯅꯤ, ꯏꯇꯥꯎꯕꯤ꯫ ꯅꯪ ꯃꯤꯅꯦ? ꯃꯤꯅꯦ, ꯑꯩ ꯌꯦꯟ ꯊꯣꯡ ꯆꯥꯏ ꯀꯩꯅꯣ꯫ ꯆꯥꯏ? ꯑꯗꯨ ꯍꯌꯦꯡ ꯑꯩꯅ ꯏꯇꯥꯎꯕꯤ ꯌꯦꯟ ꯊꯣꯡꯒꯅꯦꯕꯀꯣ꯫ ꯑꯩꯈꯣꯏꯅꯤ 50-50 ꯌꯦꯟꯅꯔꯅꯦꯕ ꯑꯩꯈꯣꯏꯅꯤ꯫ ꯃꯇꯨꯝ 50-50? ꯃꯥꯅꯤꯅꯦ꯫ ꯌꯥꯝꯃꯟꯗ꯭ꯔꯣ ꯑꯗꯨꯗꯤ? ꯌꯥꯝꯖꯁꯅꯨ, ꯉꯝꯃꯣꯏꯗ꯭ꯔꯣ ꯅꯪ? ꯉꯝꯗꯧ ꯃꯥꯟꯗꯦ, ꯉꯝꯗ꯭ꯔꯗꯤ ꯀꯃꯥꯏ ꯇꯧꯕ? ꯉꯝꯗ꯭ꯔꯗꯤ ꯑꯗꯨꯝ ꯆꯥꯊꯣꯛꯑꯦꯗꯅ꯫ ꯉꯝꯗ꯭ꯔꯗꯤ ꯆꯥꯊꯣꯛꯈꯤ ꯁꯤꯅꯦꯕ? ꯉꯝꯗ꯭ꯔꯗꯤ ꯆꯥꯊꯣꯛꯀꯅꯤ꯫ ꯉꯝꯃꯗꯤ ꯆꯥꯊꯣꯛꯀꯅꯤ꯫ ꯏꯇꯥꯎꯕꯤ, ꯑꯗꯨꯒꯤ ꯏꯇꯥꯎꯕꯤ ꯄꯨꯛꯆꯦꯜꯗꯨꯗꯅꯤꯀꯣ ꯑꯩꯅꯀꯣ ꯏꯇꯥꯎꯕꯤꯒꯤꯗꯃꯛꯇ ꯊꯋꯥꯏ ꯊꯥꯗꯣꯛꯄ ꯉꯝꯒꯅꯤ ꯍꯥꯏꯔꯤꯁꯦ꯫ ꯑꯗꯨꯗꯨꯅꯦ ꯑꯩꯅ ꯏꯇꯥꯎꯕꯤ, ꯑꯩ ꯅꯪꯒꯤꯗꯃꯛꯇ ꯑꯩꯅ ꯍꯛꯆꯥꯡ ꯊꯥꯗꯣꯛꯄ ꯉꯝꯒꯅꯤ ꯍꯥꯏꯔꯤꯁꯦ꯫ ꯑꯗꯨ ꯏꯇꯥꯎꯕꯤ, ꯏꯇꯥꯎꯕꯤ ꯀꯣ, ꯁꯤ ꯋꯥꯔꯤꯁꯦ ꯑꯩꯀꯣ ꯌꯥꯝꯅꯀꯣ ꯑꯩ ꯄꯨꯟꯁꯤꯒꯤꯀꯣ ꯌꯥꯝ ꯃꯔꯨ ꯑꯣꯏꯕ ꯋꯥꯔꯤꯅꯤ꯫ ꯑꯗꯨꯗꯤ ꯅꯥꯀꯣꯡ ꯍꯥꯏꯔꯤꯕ ꯄꯣꯠꯁꯤꯅꯗꯤ ꯅꯥꯀꯣꯡ ꯑꯅꯤ ꯁꯣꯟꯗꯅꯣ ꯁꯤꯅꯦꯕ, ꯁꯤꯅꯤ꯫ ꯅꯠꯇ꯭ꯔꯥ? ꯑꯗꯣ ꯁꯤꯒꯤ ꯄꯣꯠꯁꯦ ꯈꯪꯗꯕꯁꯨ ꯌꯥꯗꯕꯅꯦꯕ꯫ ꯈꯪꯗꯕꯁꯨ ꯌꯥꯗꯕ, ꯅꯥꯀꯣꯡ ꯑꯅꯤ ꯁꯣꯟꯕꯁꯨ ꯌꯥꯗꯕ꯫ ꯌꯥꯗꯕ꯫ ꯏꯇꯥꯎꯕꯤꯀꯣ, ꯁꯤ ꯋꯥꯔꯤꯁꯤꯀꯣ, ꯏꯇꯥꯎꯕꯤ, ꯏꯇꯥꯎꯕꯤꯅꯀꯣ ꯐꯖꯅꯀꯣ ꯒ꯭ꯌꯥꯟ ꯇꯥꯅꯀꯣ ꯇꯥꯕꯤꯔꯒ ꯑꯩꯒꯤ ꯃꯇꯦꯡ ꯄꯥꯡꯕꯤꯌꯨ꯫ ꯌꯥꯗꯅꯀꯣ ꯏꯇꯥꯎꯕꯤ꯫ ꯍꯥꯏꯔꯣꯅꯦ꯫ ꯏꯇꯥꯎꯕꯤꯀꯣ, ꯏꯇꯥꯎꯕꯤ ꯍꯛꯆꯥꯡꯃꯛ ꯊꯥꯗꯣꯛꯇ꯭ꯔꯒꯁꯨ ꯈꯪꯕ꯭ꯔꯥ, ꯁꯤ ꯃꯇꯦꯡ ꯄꯥꯡꯕꯤꯔꯣ꯫ ꯄꯥꯡꯒꯦ꯫ ꯑꯄꯥꯝꯕꯗꯣ ꯍꯥꯏꯌꯨ, ꯏꯇꯥꯎ꯫ ꯍꯥꯏꯌꯨ꯫ ꯖꯨꯡꯀꯣꯛꯇꯣ꯫ ꯖꯨꯡꯀꯣꯛꯇꯣ꯫ ꯖꯨꯡꯀꯣꯛ ꯈꯪꯉꯤꯗꯅ? ꯈꯪꯉꯤꯅꯦ꯫ ꯃꯥꯏ ꯃꯆꯥ ꯅꯨꯄꯤ ꯑꯃ ꯂꯩꯗꯅ? ꯑꯗꯣ ꯑꯩꯅ ꯈꯪꯕ꯭ꯔꯥ ꯌꯥꯝ ꯄꯥꯝꯃꯦ, ꯑꯩ ꯀꯣꯏꯅꯤꯡꯉꯦꯕ꯫ ꯀꯔꯤ, ꯖꯨꯡꯀꯣꯛꯀꯤ ꯃꯆꯥꯅꯨꯄꯤꯗꯣ? ꯋꯥꯔꯤ ꯅꯨꯡꯉꯥꯏꯔꯣꯏꯗꯣꯔꯤ꯫ ꯑꯗꯨꯗꯣ ꯑꯩ ꯀꯣꯏꯅꯤꯡꯉꯦꯕ꯫ ꯅꯪ ꯀꯣꯏꯅꯤꯡꯉꯦ? ꯏꯇꯥꯎꯕꯤ, ꯑꯩꯒ ꯀꯣꯏꯅꯔꯤ ꯑꯗꯨꯗꯤ꯫ ꯑꯣ, ꯑꯩꯗꯤ ꯍꯥꯏꯖꯤꯟꯅꯕꯅꯤ꯫ ꯑꯩ ꯀꯣꯏꯅꯕ ꯊꯥ 2 ꯁꯨꯔꯦ꯫ ꯅꯪ ꯊꯥ 2 ꯁꯨꯔꯦ? ꯅꯪ ꯊꯥ, ꯑꯩꯗꯤ ꯋꯥꯔꯤ ꯁꯥꯟꯅꯔꯤ ꯍꯧꯖꯤꯛ ꯍꯧꯖꯤꯛ꯫ ꯌꯦꯡꯒꯦꯔꯥ ꯊꯥꯖꯗ꯭ꯔꯒ? ꯌꯦꯡꯒꯦ, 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 ꯌꯦꯡꯒꯦ꯫ ꯌꯦꯡꯒꯦꯔꯣ? ꯌꯦꯡꯒꯦ, ꯌꯦꯡꯒꯦ, ꯌꯦꯡꯒꯦ꯫ ꯌꯦꯡꯍꯜꯂꯣꯏ꯫ ꯅꯪ ꯐꯣꯟ ꯅꯝꯕꯔ ꯂꯧꯊꯣꯛꯀꯦ ꯇꯧꯔꯤꯗꯣ ꯅꯪꯅ ꯈꯪꯕ? ꯅꯪ ꯐꯣꯟ ꯅꯝꯕꯔ ꯌꯥꯎꯁꯨ ꯌꯥꯎꯗꯅ, ꯁꯤꯕꯣ꯫ ꯑꯩ ꯐꯣꯟ ꯅꯝꯕꯔ ꯌꯥꯎꯗ꯭ꯔꯤ, ꯃꯥ ꯀꯃꯥꯏꯅ ꯈꯪꯉꯤꯅꯣ? ꯌꯥꯎꯏꯉꯣ, ꯌꯥꯎꯏ, ꯅꯪ ꯈꯪꯗꯤ ꯈꯪꯗꯅ꯫ ꯌꯥꯎꯏ꯫ ꯅꯪ ꯊꯥ ꯑꯅꯤꯅꯤꯅ? ꯀꯣꯏꯅꯔꯦ, ꯊꯥ ꯑꯅꯤ ꯀꯣꯏꯅꯔꯦ꯫ ꯑꯩ ꯆꯍꯤ ꯑꯃ ꯁꯨꯔꯦ꯫ ꯆꯍꯤ ꯑꯃ ꯁꯨꯔꯦ? ꯆꯍꯤ ꯑꯃ ꯁꯨꯔꯝꯅꯦ꯫ ꯑꯩꯁꯦ ꯑꯩ ꯑꯅꯤ ꯁꯨꯔꯦ ꯀꯣꯏꯅꯕ꯫ ꯀꯔꯤ? ꯑꯅꯤ ꯁꯨꯔꯦ? ꯊꯥ ꯑꯅꯤ ꯑꯃ ꯁꯨꯔꯦ꯫ ꯃꯉꯥ ꯁꯨꯔꯦ, ꯆꯍꯤ ꯃꯉꯥ꯫ ꯑꯩ ꯆꯍꯤ 10 ꯁꯨꯔꯦ ꯀꯣꯏꯅꯕ꯫ ꯑꯩ 20꯫ 30 ꯁꯨꯔꯦ ꯑꯩ꯫ 50꯫ ꯆꯍꯤ 100 ꯁꯨꯔꯦ ꯀꯣꯏꯅꯕ꯫ ꯅꯪ ꯆꯍꯤ ꯀꯌꯥ ꯁꯨꯔꯦ? ꯑꯩ ꯆꯍꯤ 21꯫ ꯑꯗꯨꯒ ꯆꯍꯤ 50 ꯁꯨꯔꯦ ꯀꯃꯥꯏꯅ? ꯁꯨꯔꯦ, ꯍꯦꯛꯇ ꯁꯨꯔꯦ, ꯆꯍꯤ 100 ꯁꯨꯔꯦ ꯀꯣꯏꯅꯕ꯫ ꯑꯣ, ꯑꯗꯨ ꯑꯣꯏꯔꯗꯤ꯫ ꯑꯩꯗꯤꯀꯣ, ꯃꯥꯁꯦ ꯄꯣꯛꯇ꯭ꯔꯤꯉꯩꯗ ꯀꯣꯏꯅꯔꯛꯑꯕꯅꯦ꯫ ꯅꯪ ꯄꯣꯛꯇ꯭ꯔꯤꯉꯩꯗ ꯀꯣꯏꯅꯔꯦ? ꯀꯣꯏꯅꯔꯦ꯫ ꯑꯩꯗꯤ ꯃꯃꯥ ꯄꯣꯛꯇ꯭ꯔꯤ ꯃꯥ ꯀꯩꯒ ꯀꯣꯏꯅꯩꯁꯦ ꯃꯒꯗꯤꯔꯥꯒꯤ ꯇꯥꯏꯞ꯫ ꯌꯥ, ꯅꯪ ꯍꯥꯏꯖꯕ ꯑꯗꯨ ꯀꯩ ꯍꯥꯏꯅꯤ, ꯀꯩ ꯍꯥꯏꯅꯤ? ꯑꯣ, ꯅꯪ ꯑꯗꯨꯃꯥꯏꯅ ꯍꯥꯏꯔꯕꯀꯣ? ꯃꯥꯅ ꯍꯟꯗꯛꯀꯣ, ꯌꯥꯎꯁꯪ ꯏꯁꯄꯣꯔꯠꯇꯀꯣ, ꯃꯥꯅ ꯁꯦꯠꯀꯗꯧꯔꯤꯕ ꯈꯣꯡꯒ꯭ꯔꯥꯎꯗꯣ ꯑꯩꯅ ꯂꯩꯒꯗꯧꯔꯤꯕꯅꯤ꯫ ꯀꯔꯤꯕ? ꯈꯣꯡꯒ꯭ꯔꯥꯎꯗꯣ? ꯑꯩꯅ ꯂꯩꯒꯗꯧꯔꯤꯕꯅꯤ꯫ ꯃꯥ ꯌꯥꯎꯁꯪ ꯏꯁꯄꯣꯔꯠꯇ ꯂꯤꯠꯂꯛꯀꯗꯕ ꯐꯨꯔꯤꯠꯇꯣ ꯑꯩꯅ ꯄꯤꯒꯗꯧꯔꯤꯕꯅꯦ꯫ ꯑꯣ, ꯃꯥꯅ ꯌꯥꯎꯁꯪ ꯏꯁꯄꯣꯔꯠꯇ ꯇꯣꯡꯉꯛꯀꯗꯧ ꯈꯣꯡꯎꯞꯇꯣ ꯑꯩꯅ ꯂꯩꯒꯗꯧꯔꯤꯕꯅꯦ꯫ ꯃꯥꯅ ꯌꯥꯎꯁꯪ ꯏꯁꯄꯣꯔꯠꯇ ꯃꯀꯣꯛꯇ ꯐꯥꯒꯗꯕ ꯍꯦꯡꯀꯤꯗꯣ ꯑꯩꯅ ꯂꯩꯒꯗꯧꯔꯤꯕꯅꯦ꯫ ꯃꯥꯅꯀꯣ, ꯀꯩ ꯍꯥꯏꯅꯤ? ꯑꯣ, ꯅꯪ ꯀꯥꯎꯔꯕ? ꯀꯥꯎꯔꯦ꯫ ꯈꯨꯠꯀꯤ ꯍꯥꯏꯌꯣ, ꯈꯨꯠꯀꯤ꯫ ꯈꯨꯠꯀꯤ꯫ ꯃꯥꯅ ꯌꯥꯎꯁꯪ ꯏꯁꯄꯣꯔꯠꯇꯀꯣ, ꯁꯦ, ꯁꯨꯃꯥꯏꯅ ꯆꯠꯀꯗꯧꯔꯤꯕꯗꯣ ꯑꯩꯅ ꯄꯤꯒꯗꯧꯔꯤꯕꯅꯤ꯫ ꯑꯁ, ꯑꯩ ꯍꯥꯏꯗꯣꯛꯈ꯭ꯔꯦ꯫ ꯑꯩ ꯀꯩ ꯍꯥꯏꯅꯤ? ꯈꯣꯡꯒꯤ ꯍꯥꯏꯌꯣ, ꯅꯪ ꯈꯣꯡꯒꯤ꯫ ꯈꯣꯡꯒꯤ? ꯑꯣ, ꯃꯥꯅ ꯌꯥꯎꯁꯪ ꯏꯁꯄꯣꯔꯠꯇ ꯆꯦꯟꯒꯗꯧꯔꯤꯕꯗꯣ ꯑꯩꯅ ꯈꯣꯡꯗꯣ ꯄꯤꯗꯣꯔꯤꯕꯅꯤ꯫ ꯑꯣꯀꯦ, ꯑꯣꯀꯦ, ꯑꯣꯀꯦ꯫ ꯅꯪ ꯑꯗꯨ ꯍꯥꯏꯔꯦꯀꯣ ꯑꯩꯉꯣꯟꯗ? ꯍꯥꯏꯔꯦ꯫ ꯃꯥꯅ ꯌꯥꯎꯁꯪ ꯏꯁꯄꯣꯔꯠꯇ ꯍꯣꯟꯒꯗꯧꯔꯤꯕ ꯑꯣꯛꯁꯤꯖꯦꯟꯗꯣ ꯑꯩꯅ ꯄꯤꯒꯗꯧꯔꯤꯕꯅꯦ꯫ ꯀꯗꯥꯏꯗꯒꯤ ꯄꯤꯗꯣꯏꯕ? ꯀꯗꯥꯏꯗꯒꯤ ꯄꯤꯗꯣꯏꯕ? ꯔꯤꯝꯁꯇꯒꯤ ꯂꯩꯔ ꯄꯤꯒꯦ꯫ ꯑꯩꯈꯣꯏ ꯁ꯭ꯋꯥꯏ ꯑꯣꯛꯁꯤꯖꯦꯟꯁꯦ ꯐꯠꯇꯦ꯫ ꯑꯩ ꯀꯩ ꯍꯥꯏꯁꯤꯒꯦ? ꯀꯩ ꯍꯥꯏꯅꯤ? ꯀꯩ ꯍꯥꯏꯅꯤ? ꯑꯣ, ꯑꯣ꯫ ꯑꯣꯀꯦ, ꯃꯥ ꯍꯥꯏꯒꯗꯧꯔꯦ꯫ ꯑꯣ꯫ ꯑꯣꯀꯦ, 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 ꯃꯥ ꯍꯥꯏꯒꯗꯧꯔꯦ꯫ ꯑꯣ꯫ ꯀꯔꯤ ꯂꯩꯇꯕ꯭ꯔꯣ? ꯍꯥꯏꯅꯦ꯫ ꯅꯪ ꯂꯩꯇꯦ ꯀꯥꯏ ꯍꯥꯏꯔꯒ ꯑꯩꯅ ꯂꯩꯔꯝꯃꯣꯏꯗꯧ ꯃꯥꯟꯕ꯭ꯔꯣ? ꯂꯩꯇꯦ, ꯀꯩꯅꯣ? ꯂꯩ꯫ ꯑꯩꯅ ꯃꯥꯟꯇꯣꯞ ꯀꯌꯥꯗ ꯆꯥꯏꯒꯗꯕ ꯂꯩꯗꯣ ꯑꯩꯅ ꯆꯥꯏꯗꯣꯔꯤꯕꯅꯤ꯫ ꯑꯁ, ꯆꯥꯏꯗꯣꯔꯤꯕ? ꯆꯥꯏꯗꯣꯔꯤꯕ꯫ ꯍꯦ, ꯍꯦ, ꯑꯗꯨꯒ ꯍꯥꯏ ꯇꯥꯔꯗꯤ꯫ ꯆꯦꯟꯈ꯭ꯔꯦ꯫ ꯀꯩꯅꯣ, ꯀꯩꯅꯣ, ꯀꯩꯅꯣ? ꯃꯥꯟꯇꯣꯞ ꯃꯌꯥꯏꯗꯀꯣ꯫ ꯇꯦꯔꯦ, ꯇꯦ, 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 ꯁꯦ, ꯍꯨꯛꯁꯦ ꯍꯨꯛꯀꯗꯧꯔꯤꯕ ꯀꯨꯟꯗꯣꯗꯣ ꯑꯩꯅ ꯍꯨꯛꯀꯗꯧꯔꯤꯕꯅꯦ꯫ ꯑꯣ꯫ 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 ꯅꯪ ꯁꯨꯝ ꯍꯦꯟꯖꯜꯂꯦ꯫ ꯀꯩ ꯍꯥꯏꯅꯤ ꯑꯩ? ꯀꯩ ꯍꯥꯏꯅꯤ? ꯑꯣ꯫ ꯑꯣ꯫ ꯍꯥꯏꯅꯤꯡꯉꯥꯏ ꯂꯩꯇ꯭ꯔꯦ꯫ ꯑꯩꯁꯨ ꯂꯩꯇ꯭ꯔꯦ꯫ ꯅꯪꯁꯨ ꯂꯩꯇ꯭ꯔꯕ? ꯑꯗꯨꯗꯤ ꯀꯩꯗꯧꯅꯤ? ꯑꯣ, ꯂꯩꯔꯦ꯫ ꯂꯩꯇ꯭ꯔꯕꯁꯨ ꯌꯥꯏ꯫ ꯃꯥꯏꯗ ꯈꯨꯇꯨꯝꯅ ꯀꯤꯟꯅ ꯇꯨꯞ ꯇꯨꯞ ꯂꯥꯎ ꯊꯤꯟꯅꯁꯤ꯫ ꯃꯥꯏꯗ? ꯃꯥꯏꯗ꯫ ꯊꯤꯟꯅꯁꯤ꯫ ꯌꯥꯕ꯭ꯔꯥ? ꯈꯔ ꯂꯥꯞꯅ ready, one, two, three, go, ready? One, two, three. Yes. ꯅꯪ ꯔꯦꯗꯤ ꯂꯩꯔꯕꯣ? ꯌꯥꯏ, ꯊꯤꯟꯅꯁꯤ, ꯄꯣ, ꯄꯣ꯫ ꯄꯣ, ꯄꯣ꯫ ꯅꯪ ꯃꯥꯏꯗ ꯀꯟꯅ ꯁꯪꯉꯒ ꯂꯩꯌꯨ, ꯅꯠꯇ꯭ꯔꯗꯤ ꯑꯩꯅ ꯍꯨꯔꯨꯝ ꯊꯤꯜꯂꯛꯄꯗ ꯅꯪ ꯃꯥꯏ ꯀꯣꯞꯄꯅꯤ꯫ ꯉꯥꯏꯈꯣ, ꯑꯗꯨ ꯀꯅꯥꯏ ꯈꯨꯐꯨꯅ ꯇꯧꯁꯤꯒꯦ? ꯕ꯭ꯔꯨꯁ ꯂꯤꯒꯤ ꯇꯧꯇꯥ? ꯅꯣ, ꯅꯣ, ꯅꯣ꯫ ꯀꯩꯒꯤ? ꯅꯨꯔꯤ ꯕꯣꯈꯥ꯫ ꯕꯣꯈꯥ꯫ ꯍꯥꯏꯅ ꯃꯃꯥꯏꯗ ꯗꯨꯛꯁ, ꯗꯨꯛꯁ꯫ ꯑꯣ, ꯇꯧꯒꯦ, ꯃꯥꯏ ꯈꯨꯀꯥꯎ ꯇꯧꯔꯛꯀꯦꯀꯣ꯫ ꯑꯗꯨꯗꯤ ꯕꯣꯈꯥꯒꯤ ꯈꯨꯐꯨꯁꯨ ꯇꯧꯔꯒꯦꯀꯣ꯫ ꯌꯦꯁ꯫ ꯉꯥꯏꯈꯣ, ꯏꯇꯥꯎ, ꯉꯥꯏꯈꯣ, ꯏꯇꯥꯎ꯫ ꯀꯩꯅꯣ, ꯀꯩꯅꯣ? ꯏꯇꯥꯎ, ꯈꯣꯡ ꯌꯥꯎꯔꯒꯨꯝꯁꯤ꯫ ꯈꯣꯡ ꯌꯥꯎꯔꯒꯨꯝꯁꯤ? ꯉꯥꯏꯈꯣ, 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 ꯀꯩꯅꯣ? ꯉꯥꯏꯈꯣ꯫ ꯈꯨꯠ ꯌꯥꯎꯅꯒꯨꯝꯁꯤ꯫ ꯈꯨꯠ ꯌꯥꯎꯅꯗꯕ, ꯈꯣꯡ ꯌꯥꯎꯅꯔꯣꯏꯗꯕ꯫ ꯑꯗꯨ ꯀꯃꯥꯏ ꯐꯨꯅꯅꯤ? ꯑꯣ, ꯂꯩꯔꯦ, ꯂꯩꯔꯦ꯫ ꯀꯩ ꯇꯧꯁꯤꯒꯦ? ꯀꯣꯛꯅ ꯗꯪ ꯗꯪ ꯊꯨꯒꯥꯏꯅꯕꯤ ꯇꯧꯁꯦ꯫ ꯊꯨꯒꯥꯏꯁꯤ꯫ ꯀꯣꯛꯄꯨ ꯃꯤꯔꯥ? ꯑꯗꯨ ꯑꯩꯁꯦ ꯀꯣꯛꯇꯤ ꯀꯣꯛꯅꯤ꯫ ꯀꯥꯏ ꯀꯥꯏ ꯆꯠꯁꯤ? ꯀꯥꯏ ꯀꯥꯏ ꯆꯠꯁꯤ? ꯊꯨꯒꯥꯏꯅꯁꯤꯅꯦꯀꯣ ꯑꯗꯨꯗꯤ꯫ ꯀꯩꯅꯣ? ꯄꯥꯎ ꯑꯃ ꯂꯩꯔꯦꯃꯦ꯫ ꯀꯩ ꯄꯥꯎ? ꯃꯤꯅ ꯀꯣꯛ ꯊꯨꯒꯥꯏꯅꯒꯦ ꯇꯧꯔ ꯀꯥꯟꯁꯤꯗ꯫ ꯑꯁ, ꯑꯝꯇ ꯉꯥꯏꯈꯣꯕ, ꯑꯗꯨ ꯑꯝꯇ ꯉꯥꯏꯈꯣꯕ꯫ ꯅꯪ ꯃꯥ ꯂꯥꯟꯗ꯭ꯔꯤꯀꯣ? ꯑꯩ ꯑꯝꯇ ꯇꯥꯎꯃꯦ꯫ ꯀꯔꯤꯅꯣ ꯃꯤ ꯃꯥꯏꯁꯤꯗꯕꯨ ꯁꯣꯏꯕ ꯌꯥꯗ꯭ꯔꯕꯣ? ꯍꯥ? ꯃꯥꯏꯁꯨ ꯁꯣꯏꯖꯤꯟꯅꯩꯅꯦ, ꯃꯥꯏꯁꯨ꯫ ꯃꯥꯏꯁꯨ ꯁꯣꯏꯖꯤꯟꯅꯩꯔꯥ? ꯑꯁꯦꯡꯕꯩꯅꯦ ꯁꯣꯏꯔꯤꯁꯦ, ꯌꯥꯔꯦꯁꯦ, ꯈꯪꯉꯕ? ꯌꯥꯔꯦꯁꯦ, ꯑꯩ ꯍꯥꯏꯖꯕ ꯇꯧꯁꯦ꯫ ꯀꯩꯅꯣ, ꯀꯩꯅꯣ? ꯖꯨꯀꯣꯛꯀꯤ ꯃꯅꯥꯎꯄꯤꯗꯣ꯫ ꯀꯩꯅꯣꯗꯣ꯫ ꯈꯪꯉꯤꯗꯅ? ꯈꯪꯉꯤ, ꯈꯪꯉꯤ꯫ ꯑꯗꯨ ꯑꯩ ꯀꯣꯏꯅꯔꯦꯕ꯫ ꯀꯣꯏꯅꯔꯦ? ꯃꯁꯛ ꯐꯖꯕꯗꯣ꯫ ꯀꯣꯏꯅꯔꯦ? ꯃꯥꯗꯤ ꯂꯩ, ꯃꯥꯗꯤ ꯂꯩ꯫ ꯀꯣꯏꯅꯕ ꯅꯠꯇ꯭ꯔꯣ? ꯑꯩ ꯀꯣꯏꯅꯕꯅꯦ꯫ ꯅꯪ ꯀꯣꯏ, ꯍꯪ, ꯇꯧ, ꯇꯧ꯫ ꯅꯪ ꯖꯨꯀꯣꯛꯀꯤ ꯃꯅꯥꯎꯄꯤꯗꯣ꯫ ꯌꯥꯔꯦ, ꯇꯧꯁꯦ, ꯇꯧ, ꯌꯥꯔꯦ꯫ ꯀꯩꯅꯣ? ꯅꯪ ꯖꯨꯀꯣꯛꯀꯤ ꯃꯅꯥꯎꯄꯤꯗꯣ ꯀꯣꯏꯅꯔꯦꯕ? ꯅꯠꯇꯦꯅꯦ, ꯀꯣꯏꯅꯗꯧꯔꯦ ꯍꯥꯏꯕ ꯑꯩꯒ꯫ ꯑꯩꯒ ꯀꯣꯏꯅꯗꯧꯔꯦ꯫ ꯀꯣꯏꯅꯗꯧꯔꯦ ꯍꯥꯏꯕ? ꯑꯩꯅ ꯍꯥꯏꯕꯗꯤ, ꯖꯨꯀꯣꯛꯀꯤ ꯃꯅꯥꯎꯄꯤꯗꯣ꯫ ꯑꯗꯨ ꯑꯩꯉꯣꯟꯗꯅꯦ, ꯀꯣꯏꯅꯁꯦ ꯍꯥꯏꯔꯛꯀꯗꯧꯔꯦ ꯍꯥꯏꯕ꯫ ꯃꯥꯅ ꯍꯥꯏꯔꯛꯀꯗꯧꯔꯦ ꯍꯥꯏꯕ꯫ ꯃꯥꯅ ꯍꯥꯏꯔꯛꯀꯗꯧꯔꯦꯕ꯫ ꯀꯔꯤꯕ? ꯅꯠꯇꯦꯕ, ꯅꯠꯇꯦꯕ, ꯅꯠꯇꯦꯕ꯫ ꯀꯔꯤ? ꯅꯪ ꯑꯩꯅ ꯍꯥꯏꯕꯗꯤ ꯑꯩꯅ ꯄꯥꯝꯖꯩ ꯍꯥꯏꯕ꯫ ꯑꯣ, ꯅꯪ ꯄꯥꯝꯖꯕ? ꯄꯥꯝꯖꯕꯅꯦ꯫ ꯊꯥꯡꯒꯠꯂꯝꯗ꯭ꯔꯒꯗꯤ ꯃꯥ ꯀꯣꯏꯔꯦ ꯇꯨꯔꯤꯕꯅꯤꯁꯦ꯫ ꯑꯣ꯫ ꯁꯤ ꯈꯪꯗꯅ ꯑꯩꯅ ꯁꯤ ꯊꯥꯡꯒꯠꯂꯛꯄꯅꯦ꯫ ꯅꯪ ꯄꯥꯝꯖꯕ? ꯑꯩꯅ ꯄꯥꯝꯖꯕꯅꯦꯕ꯫ ꯄꯥꯝꯖꯕꯅꯤꯅ, ꯑꯗꯣ ꯑꯩꯅ ꯀꯣꯏꯔꯕ꯫ ꯑꯩꯅꯅꯤꯅꯦ ꯀꯣꯏꯔꯤꯁꯦ꯫ ꯑꯩꯅꯅꯦ ꯑꯩꯅ ꯀꯣꯏꯔꯕꯀꯣ꯫ ꯖꯨꯀꯣꯛꯀꯤ ꯃꯅꯥꯎꯄꯤ ꯑꯩꯅ ꯀꯣꯏꯔꯦ꯫ ꯌꯣ, ꯌꯣ꯫ ꯀꯩꯅꯣ ꯅꯣꯏ ꯉꯥꯡꯉꯤꯁꯦ? ꯖꯨꯀꯣꯛꯀꯤ ꯃꯅꯥꯎꯄꯤꯗꯣ ꯑꯩꯅ ꯀꯣꯏꯔꯦꯕ꯫ ꯖꯨꯀꯣꯛꯀꯤ ꯃꯅꯥꯎꯄꯤꯗꯣ ꯑꯩꯅ ꯀꯣꯏ ꯍꯥꯏꯕ꯫ ꯑꯩ ꯋꯥꯔꯤ ꯅꯪꯅ? ꯁꯥꯟꯅꯔꯦ ꯍꯥꯏꯕ ꯁꯤꯗ꯫ ꯅꯪ ꯀꯣꯏꯔꯦꯕ? ꯑꯩꯁꯨ ꯋꯥꯔꯤ ꯁꯥꯟꯅꯔꯤꯌꯦ꯫ ꯋꯥꯔꯤ ꯁꯥꯟꯅꯔꯤ ꯐꯣꯟꯗ꯫ ꯑꯩ ꯋꯥꯔꯤ ꯁꯥꯟꯅꯩ꯫ ꯋꯥꯔꯤ ꯁꯥꯟꯅꯩ ꯈꯪꯕ꯭ꯔꯥ? ꯀꯩꯗꯤ ꯁꯥꯟꯅꯩꯕ? ꯑꯩꯈꯣꯏꯔꯣ? ꯍꯜꯂꯣꯗ꯫ ꯅꯪ ꯐꯣꯟ ꯄꯥꯏꯁꯨ ꯄꯥꯏꯗꯅ꯫ ꯍꯥꯏꯖꯤꯟꯅꯕꯤ ꯇꯧꯔꯛꯀꯅꯨ ꯈꯪꯉꯕ? ꯊꯥꯖꯗ꯭ꯔ ꯃꯉꯣꯟꯗ, ꯑꯩ ꯃꯉꯣꯟꯗ ꯍꯥꯏꯖꯤꯟꯅꯕ ꯃꯥꯁꯨ꯫ ꯅꯠꯇꯦ꯫ ꯌꯨꯝꯗ ꯂꯩꯍꯧꯔꯦ ꯐꯣꯟ꯫ ꯃꯥꯏ ꯐꯣꯟ ꯂꯩꯕꯨ ꯂꯩꯈ꯭ꯔꯕꯅꯦ, ꯃꯥꯏ ꯐꯣꯟ꯫ ꯂꯩꯁꯨ ꯂꯩꯗꯅ꯫ ꯑꯗꯨ ꯂꯩ, ꯅꯣꯏ ꯂꯩ, ꯄꯨꯡꯆꯪ ꯆꯪꯅꯈ꯭ꯔꯕ? ꯆꯪꯗꯦ, ꯆꯪꯗꯦ꯫ ꯆꯪꯗꯦ, ꯆꯪꯗꯦ, ꯀꯩꯅꯣ, ꯀꯩ ꯆꯪꯗꯦ꯫ ꯌꯥꯔꯦ, ꯅꯣꯏ ꯑꯅꯤ ꯌꯥꯝ ꯈꯠꯅꯔꯦ꯫ ꯑꯩ ꯀꯣꯏꯔꯅꯤ ꯑꯗꯨ ꯅꯨꯄꯤꯗꯣ꯫ ꯅꯪ ꯀꯣꯏꯔꯅꯤꯕ? ꯌꯥꯔꯦ, ꯇꯧꯒꯦ, ꯇꯧꯒꯦ꯫ ꯗꯝ ꯗꯝ ꯄꯦꯟ ꯇꯧꯁꯦ꯫ ꯇꯧꯁꯦ, ꯗꯝ ꯗꯝ꯫ ꯑꯣ, ꯅꯪ ꯀꯣꯏꯔꯦꯕ? ꯑꯩ ꯑꯗꯨ ꯑꯣꯏꯔꯗꯤ ꯇꯧꯒꯦ꯫ ꯋꯥꯔꯦ, ꯉꯥ ꯄꯣꯊꯥ ꯐꯨꯕꯁꯦ ꯋꯥꯏ꯫ ꯑꯩ ꯄꯣꯊꯥꯈꯣ ꯍꯥꯏꯔꯣ? ꯄꯣꯊꯥꯗꯣ, ꯄꯣꯊꯥ꯫ ꯑꯁ꯫ ꯏꯇꯥꯎ ꯌꯦꯡꯉꯣ, ꯍꯧꯔꯁꯤꯔ ꯏꯇꯥꯎꯕꯤ? ꯍꯧꯔꯁꯤ, ꯏꯇꯥꯎꯕꯤ꯫ ꯀꯩꯅꯣ, ꯀꯩꯅꯣ, ꯌꯥꯔꯦ꯫ ꯀꯩꯅꯣ? ꯌꯥꯝ ꯀꯣꯏꯊꯤꯗꯅꯒ ꯅꯨꯄꯤ ꯑꯃꯒꯤꯗꯃꯛꯇ ꯑꯩꯉꯣꯟꯗ ꯌꯥꯝ ꯊꯤ ꯐꯨꯕ, ꯑꯩ ꯊꯤ ꯅꯨꯡꯉꯥꯏꯇꯦ꯫ ꯑꯩ ꯊꯋꯥꯏ ꯊꯤ ꯅꯨꯡꯉꯥꯏꯇꯦ꯫ ꯅꯨꯡꯉꯥꯏꯇꯦ, ꯑꯁꯨꯛ ꯀꯨꯏ ꯇꯤꯟꯅꯔꯒ, ꯍꯥ? ꯂꯣꯇꯔꯤ ꯇꯧꯔꯁꯦ ꯑꯗꯨꯗꯤ꯫ ꯂꯣꯇꯔꯤ ꯇꯧ ꯇꯣꯛꯑꯁꯤ ꯀꯥꯟꯗꯦ꯫ ꯑꯗꯨ ꯍꯥ? ꯃꯥꯗꯤꯀꯣ, ꯃꯥꯗꯤ ꯈꯔ ꯄꯪꯕꯅꯤꯅ ꯁꯤꯡꯒꯟꯒꯤꯅꯤ꯫ ꯀꯩꯅꯣ ꯃꯣꯏꯅ ꯅꯪ, ꯅꯪ, ꯉꯥꯏꯈꯣ, ꯉꯥꯏꯈꯣ꯫ ꯐꯨꯔꯧꯔꯥ? ꯐꯝ, ꯐꯝ, ꯐꯝ꯫ ꯂꯣꯇꯔꯤ ꯂꯧꯊꯣꯛꯑꯁꯤ꯫ ꯂꯧꯊꯣꯛꯑꯁꯦ꯫ ꯁꯨꯃꯥꯏꯅ ꯇꯧꯁꯤ꯫ ꯇꯧꯕꯤꯌꯨ꯫ ꯁꯦꯟꯗꯟꯁꯦ, ꯁꯦꯟꯗꯟꯁꯦ ꯇꯧꯔꯁꯦꯕꯀꯣ꯫ ꯁꯣꯝ ꯅꯥꯀꯟ ꯇꯥꯔꯒꯅ ꯑꯩ ꯑꯣꯏꯔꯒꯦ꯫ ꯁꯣꯝ ꯅꯥꯀꯟ ꯇꯥꯔꯒꯅ ꯑꯩ ꯑꯣꯏꯔꯒꯦꯕ꯫ ꯑꯗꯨ ꯃꯥꯗꯤ ꯀꯔꯝꯕ ꯑꯣꯏꯍꯟꯒꯦ? ꯃꯥꯗꯤ ꯁꯤ ꯃꯌꯥꯏꯁꯦ꯫ ꯁꯨꯡꯇꯥ ꯇꯥꯔꯣꯏꯗꯤ ꯁꯤ ꯃꯌꯥꯏꯁꯦ꯫ ꯃꯌꯥꯏ ꯁꯨꯡꯇꯥ ꯇꯥꯗꯕꯅꯤ ꯑꯗꯨꯗꯤ꯫ ꯁꯤꯗꯀꯣ꯫ ꯐꯝꯃꯨ ꯉꯥꯛꯇꯪ ꯐꯝꯃꯨ꯫ ꯄꯣꯊꯥ, ꯄꯣꯊꯥ꯫ ꯐꯨꯖꯜꯂꯛꯀꯅꯤꯀꯣ ꯁꯤ ꯃꯌꯥꯏꯁꯦ꯫ ꯃꯌꯥꯏ ꯁꯨꯡꯇꯥ ꯇꯥꯗꯕꯅꯦꯕ꯫ ꯃꯥ ꯑꯣꯏꯔꯤꯁꯦꯕ꯫ ꯃꯥꯗꯤ ꯄꯪꯕꯅꯤꯀꯣ꯫ ꯈꯔ ꯄꯪꯕꯅꯤ ꯃꯥꯗꯤ ꯈꯔ ꯑꯗꯨꯅ꯫ ꯑꯩꯈꯣꯏ ꯈꯔ ꯁꯥꯎ ꯃꯥꯁꯦ ꯈꯔ ꯇꯧꯁꯤꯟꯅꯔꯒ꯫ ꯁꯤꯡꯉꯤ, ꯁꯤꯡꯉꯤ꯫ ꯀꯩꯅꯣ ꯇꯧꯕꯤ? ꯀꯩꯅꯣꯅꯦ? ꯁꯥꯎꯔꯅꯨꯀꯣ꯫ ꯁꯤ ꯂꯣꯇ꯭ꯔꯤꯁꯤꯅ ꯐꯪꯕꯗꯨꯅꯀꯣ꯫ ꯂꯧꯅꯔꯅꯤ꯫ ꯂꯧꯅꯔꯅꯤ꯫ ꯁꯥꯎꯅꯕ ꯌꯥꯗꯦ ꯁꯤꯗꯀꯣ꯫ ꯀꯩ ꯂꯣꯇ꯭ꯔꯤꯗꯤ? ꯂꯣꯇ꯭ꯔꯤꯗꯤ, ꯂꯣꯇ꯭ꯔꯤꯗꯤ ꯂꯣꯇ꯭ꯔꯤ꯫ ꯍꯥ? ꯂꯣꯇ꯭ꯔꯤꯗꯤ꯫ ꯂꯣꯇꯔꯤꯗꯤ ꯂꯣꯇꯔꯤ꯫ ꯂꯣꯇ꯭ꯔꯤꯗꯤ ꯂꯣꯇ꯭ꯔꯤ꯫ ꯂꯣꯇ꯭ꯔꯤꯗꯤ ꯂꯣꯇ꯭ꯔꯤ꯫ ꯁꯦ꯫ ꯅꯪ ꯂꯣꯇꯔꯤ ꯈꯪꯗ꯭ꯔꯣ? ꯁꯦ, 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 ꯁꯦ꯫ ꯁꯤꯅ ꯇꯥꯔꯒꯅꯀꯣ, ꯑꯩꯅ ꯑꯣꯏꯔꯒꯦꯕ꯫ ꯅꯨꯄꯤꯗꯣ ꯑꯩꯒꯤ ꯑꯣꯏꯕꯀꯣ꯫ ꯁꯤꯅ ꯇꯥꯔꯒꯅ ꯑꯩꯒꯤ ꯑꯣꯏꯕ꯫ ꯁꯗꯥꯅꯟꯗꯒꯤ꯫ ꯑꯗꯨ ꯀꯃꯥꯏꯅ ꯇꯥꯗꯣꯏꯅꯣ ꯅꯪ ꯄꯥꯏꯁꯤꯗꯤ? ꯅꯣꯏ ꯀꯅꯥꯝ ꯌꯦꯡꯅꯕ ꯌꯥꯗꯦ ꯑꯩꯉꯣꯟꯗ꯫ ꯇꯥꯛꯄꯅꯦ ꯁꯦ꯫ ꯁꯤ, ꯁꯦ, ꯁꯦ, ꯁꯦ꯫ ꯁꯤ ꯃꯌꯥꯏꯁꯦ꯫ ꯁꯤ ꯌꯥꯝ ꯊꯣꯛꯀꯟꯕꯅꯦ ꯁꯦ꯫ ꯌꯥꯝ ꯊꯣꯛꯀꯟꯕꯅꯦ, ꯁꯤꯗꯤ ꯑꯗꯨꯝ ꯊꯣꯛꯄꯅꯦ꯫ ꯑꯗꯨ ꯅꯉꯣꯟꯗ ꯄꯤꯕꯤꯔꯅꯤꯕ ꯑꯩꯈꯣꯏꯅꯀꯣ꯫ ꯑꯊꯣꯛꯄꯁꯤꯅ ꯑꯩꯉꯣꯟꯗ ꯄꯤꯗꯣꯏꯕ? Yes. ꯅꯪ ꯅꯨꯡꯉꯥꯏꯇ꯭ꯔꯣ ꯅꯪ? ꯃꯥꯅꯤ꯫ ꯑꯣ, ꯍꯣꯔꯦꯟ ꯑꯩ ꯊꯣꯛꯑꯗꯤ ꯖꯨꯀꯣꯛ ꯃꯆꯥ ꯑꯃ ꯄꯤꯗꯣ ꯑꯩ ꯂꯧꯗꯣꯏꯔꯣ? ꯃꯥꯅꯤ, ꯅꯪ ꯂꯧꯗꯣꯏꯅꯤ꯫ ꯅꯪ ꯁꯣꯏꯗꯅ ꯂꯧꯔꯅꯤ꯫ ꯃꯤ ꯑꯅꯤꯁꯦ꯫ ꯃꯣꯏ ꯈꯪꯗꯦꯕ꯫ ꯇꯧꯔꯁꯤ ꯚꯥꯏ꯫ ꯑꯗꯨ ꯅꯪ ꯍꯣꯔꯦꯟꯀꯣ, ꯇꯥꯗ꯭ꯔꯦ ꯈꯣꯠꯇ꯭ꯔꯦꯀꯣ꯫ ꯇꯧ, ꯅꯪ ꯇꯥꯗ꯭ꯔꯦ ꯈꯜꯂꯣ ꯈꯪꯕ꯭ꯔꯥ? ꯑꯗꯨ ꯅꯪ ꯃꯔꯩ ꯃꯔꯥꯡ ꯀꯩꯝ ꯇꯧꯕ ꯌꯥꯔꯣꯏ꯫ ꯌꯦꯜꯂꯣ, ꯌꯦꯜꯂꯣ, ꯑꯩ ꯑꯗꯨꯝ ꯇꯥꯗꯣꯏ ꯂꯩꯔꯝꯅꯤ ꯀꯩꯅꯣ꯫ ꯑꯗꯨ ꯂꯣꯇ꯭ꯔꯤ ꯇꯧꯔꯁꯤꯔꯥ? ꯍꯧꯔꯁꯤ꯫ ꯍꯧꯔꯁꯤꯀꯣ, ꯑꯣꯜꯂꯁꯤꯀꯣ꯫ ꯍꯧꯔꯁꯤ ꯑꯗꯨꯗꯤ꯫ ꯑꯣꯜꯂꯁꯤ, ꯑꯣꯜꯂꯁꯤꯀꯣ꯫ ꯌꯥꯔꯦꯀꯣ? ꯌꯥꯔꯦꯀꯣ, ꯌꯥꯔꯦꯀꯣ꯫ ꯇꯧꯒꯦ꯫ ꯃꯌꯥꯝ ꯍꯦꯟꯁꯦꯛ ꯑꯝꯇ ꯇꯧꯁꯤ꯫ ꯍꯦꯟꯁꯦꯛ꯫ ꯑꯩ, ꯑꯣ꯫ ꯍꯦꯟꯁꯦꯛ꯫ ꯂꯧꯈꯠꯂꯁꯤꯔꯥ? ꯉꯥꯏꯈꯣ꯫ ꯍꯦꯟꯁꯦꯛ꯫ ꯇꯧꯁꯤꯜꯂꯨ, ꯇꯧꯁꯤꯜꯂꯨ꯫ ꯍꯦꯟꯁꯦꯛ꯫ ꯍꯦꯟꯁꯦꯛ, ꯍꯦꯟꯁꯦꯛ, ꯍꯦꯟꯁꯦꯛ꯫ ꯃꯌꯥꯝ, ꯌꯥꯅꯔꯕꯅꯤꯅꯀꯣ? ꯌꯥꯅꯔꯦ꯫ ꯈꯣꯏꯕꯥꯅꯤ ꯌꯥꯅꯔꯕꯅꯤꯅ ꯂꯪꯈꯠꯂꯁꯤꯅ꯫ ꯑꯩꯁꯨ ꯌꯥꯏꯌꯦ, ꯑꯩꯁꯨ ꯌꯥꯏꯌꯦ꯫ ꯑꯣ, ꯑꯣ꯫ ꯂꯪꯈꯠꯂꯁꯤ꯫ ꯌꯥꯔꯦ, ꯃꯥꯁꯨ ꯌꯥꯔꯦ꯫ Ready? One, two, three. ꯏꯁꯣꯔ ꯏꯕꯨꯡꯉꯣ, ꯑꯩ ꯇꯥꯕꯤꯌꯨꯀꯣ, ꯏꯁꯣꯔ ꯏꯕꯨꯡꯉꯣ, ꯑꯩ ꯇꯥꯕꯤꯌꯨ꯫ ꯑꯩ ꯇꯥꯕꯤꯌꯨ꯫ ꯑꯩ ꯇꯥꯗ꯭ꯔꯣꯃꯤ꯫ ꯇꯥꯔꯅꯤ, ꯅꯣꯏ ꯇꯥꯔꯅꯤ꯫ ꯑꯩ ꯇꯥꯗ꯭ꯔꯣꯃꯤ꯫ ꯑꯩ ꯇꯥꯕꯤꯌꯨ꯫ ꯑꯩ ꯖꯨꯀꯣꯛ ꯃꯆꯥꯅꯨꯄꯤ ꯂꯧꯗ꯭ꯔꯣꯃꯤ꯫ ꯑꯩ ꯇꯥꯕꯤꯌꯨ, ꯑꯩ ꯇꯥꯕꯤꯌꯨ꯫ ꯑꯩ ꯇꯥꯕꯤꯌꯨ꯫ ꯑꯩ ꯂꯧꯗ꯭ꯔꯣꯃꯤꯉꯣ꯫ ꯑꯩ ꯇꯥꯕꯤꯌꯣ, ꯑꯩ ꯇꯥꯕꯤꯌꯣ꯫ ꯑꯩ ꯇꯥꯔꯦ, ꯌꯦ! ꯑꯩ ꯇꯥꯔꯦ, ꯑꯩ ꯇꯥꯔꯦ꯫ ꯀꯨꯛ, ꯀꯨꯛ, ꯀꯨꯛ꯫ ꯌꯦꯁ! ꯀꯩꯅꯣ ꯁꯤꯗꯤ? ꯑꯩ ꯇꯥꯔꯦ꯫ ꯆꯪ, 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 ꯆꯪ꯫ ꯖꯨꯀꯣꯛꯀꯤ ꯃꯆꯟꯅꯨꯄꯤ ꯑꯗꯨ ꯀꯣꯏ ꯇꯥꯔꯦ꯫ ꯃꯣꯏꯅꯤ ꯇꯥꯈ꯭ꯔꯦ꯫ ꯇꯥꯗ꯭ꯔꯦ꯫ ꯑꯩ ꯇꯥꯗ꯭ꯔꯦ꯫ ꯑꯩ ꯇꯥꯔꯦ꯫ ꯑꯩ ꯇꯥꯔꯦ꯫ ꯇꯧꯒꯦ꯫ ꯀꯔꯤꯅꯣ ꯁꯤꯅ? ꯀꯔꯤꯅꯣ? ꯀꯩꯅꯣ? ꯌꯥ꯫ ꯇꯧꯒꯦ꯫ ꯑꯁ, ꯑꯩ ꯖꯨꯀꯣꯛꯀꯤ ꯃꯆꯟꯅꯨꯄꯤ ꯅꯨꯡꯁꯤꯕꯅꯤ ꯇꯧꯒꯦ꯫ ꯅꯨꯡꯁꯤ꯫ ꯑꯗꯨ ꯉꯥꯏꯈꯣ꯫ ꯃꯥꯁꯦ ꯍꯥꯠꯇꯣꯛꯑꯗꯤꯀꯣ, ꯖꯨꯀꯣꯛꯀꯤ ꯃꯆꯟꯅꯨꯄꯤꯗꯣ ꯃꯉꯣꯟꯗ ꯂꯩꯔꯔꯣꯏ꯫ ꯑꯣ, ꯖꯨꯀꯣꯛ ꯃꯥ ꯍꯥꯠꯇꯣꯛꯇꯥꯗꯤ ꯖꯨꯀꯣꯛ ꯃꯆꯟꯅꯨꯄꯤꯗꯣ ꯑꯩꯈꯣꯏꯅ ꯐꯪꯕ ꯆꯥꯟꯁ ꯋꯥꯡꯉꯤ꯫ ꯋꯥꯁꯛꯁꯨ ꯀꯥꯏꯗꯕꯤꯀꯣ꯫ ꯑꯣꯀꯦ꯫ ꯀꯪꯒ꯭ꯔꯦꯆꯨꯂꯦꯁꯟ, ꯀꯪꯒ꯭ꯔꯦꯆꯨꯂꯦꯁꯟ꯫ ꯖꯨꯀꯣꯛꯀꯤ ꯃꯆꯟꯅꯨꯄꯤꯗꯣ ꯐꯝꯃꯣ, ꯏꯇꯥꯎꯕꯤ꯫ ꯃꯌꯥꯝꯒꯤ ꯅꯪꯒꯤ ꯋꯤꯅꯔ ꯑꯣꯏꯕꯒꯤ ꯐꯣꯇꯣ ꯑꯝꯇ ꯀꯥꯞꯁꯦ꯫ ꯐꯣꯇꯣ ꯀꯥꯞꯁꯦ, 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 ꯀꯥꯞꯁꯦ꯫ ꯐꯝꯃꯣ, ꯃꯤꯁꯣ, ꯏꯇꯥꯎꯕꯤ, ꯃꯤꯁꯣ, ꯃꯤꯁꯣ, ꯏꯇꯥꯎꯕꯤ, ꯏꯇꯥꯎꯕꯤ, ꯏꯇꯥꯎꯕꯤ꯫ ꯀꯥꯞꯄꯣ, ꯀꯥꯞꯄꯣ, ꯀꯥꯞꯄꯣ꯫ ꯀꯥꯞꯄꯣ꯫ ꯀꯥꯞꯄꯒꯦ, ꯏꯇꯥꯎꯕꯤ꯫ ꯀꯩꯗꯧ ꯍꯥꯏꯅꯣ? ꯑꯩꯈꯣꯏ ꯑꯅꯤꯕꯨ ꯂꯣꯇ꯭ꯔꯤ ꯇꯧꯔꯁꯤ꯫ ꯇꯧꯔꯁꯤ, ꯆꯠꯁꯤ ꯂꯥꯛꯑꯣ ꯑꯗꯨꯗꯤ꯫ ꯇꯧꯔꯁꯤ, ꯇꯧꯔꯁꯤ꯫ ꯑꯗꯣ ꯑꯩꯈꯣꯏ ꯑꯅꯤꯁꯦꯀꯣ, ꯀꯟꯐꯥꯔꯝ ꯑꯝꯇ ꯇꯥꯊꯣꯛꯈꯤꯁꯦ꯫ ꯇꯥꯊꯣꯛꯑꯁꯤ ꯍꯥꯏꯔꯣ, ꯑꯩꯈꯣꯏ ꯑꯅꯤꯗꯣ? ꯀꯟꯐꯥꯔꯝ ꯇꯥꯊꯣꯛꯑꯁꯤ꯫ ꯂꯣꯇ꯭ꯔꯤ ꯇꯧꯔꯁꯤ꯫ ꯄꯨꯊꯣꯔꯛꯄ ꯏꯇꯥꯎ꯫ ꯍꯟꯗꯛꯀꯤ, ꯍꯥ? ꯉꯁꯥꯏꯅ, ꯏꯇꯥꯎꯕꯤ ꯉꯥꯏꯈꯣ꯫ ꯉꯁꯥꯏꯅ ꯁꯣꯝ ꯇꯥꯔꯒ ꯅꯪꯒꯤ ꯑꯣꯏꯈꯤꯗꯅ, ꯁꯣꯝ ꯇꯥꯔꯒꯅ ꯑꯩꯒꯤ ꯑꯣꯏꯗꯅ꯫ ꯑꯗꯨꯗꯤ ꯁꯣꯝ ꯇꯥꯔꯒ ꯅꯪꯒꯤ ꯑꯣꯏꯔꯣ꯫ ꯁꯣꯝ ꯇꯥꯔꯒꯅ ꯑꯩꯒꯤ ꯑꯣꯏꯔꯒꯦ꯫ ꯑꯣꯀꯦ꯫ ꯇꯧꯔꯁꯤꯀꯣ ꯑꯗꯨꯗꯤ꯫ ꯂꯧꯈꯠꯂꯣ, ꯏꯇꯥꯎꯕꯤ꯫ ꯏꯇꯥꯎꯕꯤ, ꯅꯪ ꯆꯦꯟ ꯆꯤꯠꯇꯣꯏꯗꯤ ꯀꯩꯅꯣ? ꯏꯇꯥꯎꯕꯤ, ꯊꯥꯖꯗ꯭ꯔꯒ ꯅꯪ ꯇꯧꯁꯤ, ꯏꯇꯥꯎꯕꯤ꯫ ꯅꯪ ꯇꯧ꯫ ꯆꯤꯠꯇꯤ ꯇꯧꯒꯅꯨ꯫ ꯔꯦꯗꯤ? One, two. ꯏꯇꯥꯎ, ꯖꯨꯀꯣꯛ ꯃꯆꯟꯅꯨꯄꯤ ꯂꯥꯏꯔꯤꯕ ꯁꯦꯟꯗꯟꯁꯤ ꯍꯥꯟꯅ ꯑꯝꯇ ꯂꯧꯊꯈꯤꯁꯤ꯫ ꯂꯧꯊꯈꯤ, ꯏꯇꯥꯎꯕꯤ꯫ ꯀꯩꯒꯤ?